ꯁꯦꯡꯗꯕ ꯍꯤꯗꯥꯛ ꯃꯈꯜ 3 ꯃꯁꯛ ꯈꯪꯗꯣꯛꯈ꯭ꯔꯦ꯫ ꯊꯥ ꯑꯃꯔꯣꯝꯒꯤ ꯃꯃꯥꯡꯗ ꯁꯦꯟꯇ꯭ꯔꯦꯜ ꯗ꯭ꯔꯒꯁ ꯁ꯭ꯇꯦꯟꯗꯔꯗ ꯀꯟꯇ꯭ꯔꯣꯜ ꯑꯣꯔꯒꯅꯥꯏꯖꯦꯁꯟꯅ ꯂꯩꯕꯥꯛ ꯑꯁꯤꯗ ꯌꯣꯟꯕ ꯍꯤꯗꯥꯛ 50ꯔꯣꯝ ꯀ꯭ꯋꯥꯂꯤꯇꯤ ꯃꯦꯟꯇꯦꯟ ꯇꯧꯗ꯭ꯔꯦ ꯍꯥꯏꯅ ꯐꯣꯡꯗꯣꯛꯈ꯭ꯔꯕ ꯃꯇꯨꯡ ꯊꯥ ꯑꯁꯤꯒꯤ ꯑꯣꯏꯅ CDSCOꯅ ꯄꯨꯊꯣꯔꯛꯄ ꯔꯤꯄꯣꯔꯠ ꯑꯃꯅ ꯐꯥꯔꯃꯥꯁꯤꯁꯤꯡꯗ ꯂꯥꯏꯅ ꯐꯪꯕ ꯃꯤꯌꯥꯝꯅ ꯇꯣꯏꯅ ꯁꯤꯖꯤꯟꯅꯕ ꯍꯤꯗꯥꯛ ꯃꯈꯜ 3 ꯁꯦꯡꯗꯕ ꯍꯤꯗꯥꯛ ꯑꯣꯏꯔꯦ ꯍꯥꯏꯅ ꯐꯣꯡꯗꯣꯔꯛꯈ꯭ꯔꯦ꯫ ꯍꯥꯏꯔꯤꯕ ꯍꯤꯗꯥꯛ ꯃꯈꯜ 3 ꯑꯗꯨꯗꯤ ꯀꯦꯜꯁꯤꯌꯝ ꯁꯄ꯭ꯂꯤꯃꯦꯟꯠ ꯁꯜꯀꯥꯜ 500, ꯆꯈꯥꯎꯒꯤ ꯍꯤꯗꯥꯛ ꯄꯥꯟ ꯗꯤ, ꯄꯦꯔꯥꯁꯤꯇꯥꯃꯣꯜ 500 ꯑꯃꯗꯤ ꯚꯤꯇꯥꯃꯤꯟ D3 ꯁꯄ꯭ꯂꯤꯃꯦꯟꯠꯁꯤꯡꯅꯤ꯫ ꯍꯥꯏꯔꯤꯕ ꯍꯤꯗꯥꯛꯁꯤꯡ ꯑꯁꯤ ꯁꯦꯡꯗꯕꯇ ꯅꯠꯇꯅ ꯂꯩꯕꯥꯛ ꯑꯁꯤꯒꯤ ꯐꯥꯔꯃꯥꯁꯤ ꯑꯌꯥꯝꯕꯗ ꯃꯁꯤꯒꯤ ꯗꯨꯄ꯭ꯂꯤꯀꯦꯠ ꯐꯥꯎꯕ ꯌꯣꯟꯕ ꯊꯦꯡꯅꯔꯦ꯫ ꯍꯤꯗꯥꯛ ꯃꯈꯜ 3 ꯑꯁꯤ ꯅꯠꯇꯅ CDSCOꯅ ꯑꯇꯣꯞꯄ ꯍꯤꯗꯥꯛ 94ꯁꯨ ꯀ꯭ꯋꯥꯂꯤꯇꯤ ꯃꯦꯟꯇꯦꯟ ꯇꯧꯗ꯭ꯔꯦ ꯍꯥꯏꯅ ꯔꯤꯄꯣꯔꯠ ꯑꯗꯨꯅ ꯄꯜꯂꯛꯈꯤ꯫ ꯀ꯭ꯋꯥꯂꯤꯇꯤ ꯃꯦꯟꯇꯦꯟ ꯇꯧꯗꯕ ꯍꯤꯗꯥꯛꯁꯤꯡꯒꯤ ꯃꯅꯨꯡꯗ ꯃꯦꯇ꯭ꯔꯣꯅꯤꯗꯥꯖꯣꯜ, ꯐ꯭ꯂꯨꯀꯣꯅꯥꯖꯣꯜ ꯑꯃꯗꯤ ꯑꯣꯛꯁꯤꯇꯣꯁꯤꯟ ꯌꯥꯎꯔꯤ꯫ ꯃꯃꯤꯡ ꯂꯩꯔꯕ ꯍꯤꯗꯥꯛꯀꯤ ꯀꯝꯄꯦꯅꯤ ꯑꯜꯀꯦꯝ ꯍꯦꯜꯊ ꯁꯥꯏꯟꯁ, ꯑꯦꯔꯤꯁꯇꯥ ꯐꯥꯔꯃꯥꯁꯤꯎꯇꯤꯀꯦꯜ, ꯀꯃꯤꯂꯥ ꯐꯥꯔꯃꯥꯁꯤꯎꯇꯤꯀꯦꯜ, ꯏꯅꯣꯚꯥ ꯀꯦꯞꯇꯦꯟ, ꯍꯤꯟꯗꯨꯁꯇꯥꯟ ꯑꯦꯟꯇꯤꯕꯥꯏꯑꯣꯇꯤꯛꯅꯆꯤꯡꯕꯅ ꯁꯥꯕ ꯍꯤꯗꯥꯛ ꯕꯦꯆ ꯀꯌꯥ ꯏꯐꯦꯛꯇꯤꯚ ꯑꯣꯏꯔꯣꯏ ꯍꯥꯏꯔꯤ꯫ CDSCOꯅ ꯃꯈꯥ ꯇꯥꯅ ꯀꯝꯄꯦꯅꯤꯁꯤꯡ ꯑꯁꯤꯅ ꯁꯥꯕ ꯍꯤꯗꯥꯛ ꯈꯨꯗꯤꯡꯃꯛ ꯐꯠꯇ꯭ꯔꯥ ꯍꯥꯏꯕ ꯅꯠꯇꯦ, ꯑꯀꯛꯅꯕ ꯕꯦꯆ ꯈꯔꯗ ꯁꯥꯈꯤꯕ ꯍꯤꯗꯥꯛꯁꯤꯡ ꯀ꯭ꯋꯥꯂꯤꯇꯤ ꯃꯦꯟꯇꯦꯟ ꯇꯧꯗꯕꯅ ꯁꯤꯖꯤꯟꯅꯕꯗ ꯀꯥꯟꯅꯔꯣꯏꯗꯕ ꯐꯤꯚꯝ ꯑꯃꯗ ꯂꯩꯔꯤ ꯍꯥꯏꯔꯤ꯫